ꯄꯟꯗ ꯌꯥꯗꯕ ꯈꯔ ꯄꯟꯖꯍꯧꯒꯦꯀꯣ꯫ ꯑꯃꯨꯛ ꯔꯤꯀꯣꯜ ꯇꯧꯖꯔꯀꯥꯟꯗ ꯉꯔꯥꯡ ꯅꯍꯥꯟꯗꯒꯤ ꯏꯁꯨꯁꯦ ꯂꯣꯏꯗ꯭ꯔꯤꯌꯦꯕꯀꯣ꯫ ꯑꯩꯈꯣꯏꯒꯤ ꯂꯤꯌꯥꯡꯃꯩ ꯍꯥꯏꯕ ꯀꯩꯅꯣ ꯑꯃ, ꯀꯩꯅꯣꯒꯤ ꯑꯩꯈꯣꯏꯒꯤ ꯀꯝꯃꯨꯅꯤꯇꯤ ꯑꯃꯗ ꯑꯃꯨꯛ ꯀꯩꯗꯧꯔꯦ? ꯀꯨꯀꯤ ꯇꯥꯏꯒꯔ ꯍꯥꯏꯕ ꯀꯩꯅꯣ ꯅꯤꯄꯥ ꯑꯃꯅ ꯃꯤꯒꯤ ꯋꯥꯏꯇꯤꯟ ꯁꯦꯠ ꯃꯩ ꯊꯥꯗꯣꯛꯎꯕ, ꯋꯥꯏꯇꯤꯟ ꯁꯦꯠ ꯁꯤꯗꯣꯛꯎꯕ, ꯅꯨꯄꯥ ꯀꯩ ꯀꯥꯊꯣꯟ ꯊꯥꯖꯤꯜꯂꯨꯕꯒꯤ ꯚꯤꯂꯦꯖ ꯆꯤꯐ ꯑꯃꯒ ꯇꯦꯂꯤꯐꯣꯅꯤꯛ ꯋꯥꯔꯤ ꯁꯥꯟꯅꯕꯒꯤ ꯑꯃ ꯚꯥꯏꯔꯦꯜ ꯑꯣꯏꯕꯗꯣ, ꯁꯅꯥꯌꯥꯏꯐꯝ ꯇꯥꯕꯤꯔꯝꯃꯅꯤꯀꯣ ꯑꯗꯨꯁꯨꯀꯣ꯫ ꯑꯗꯨꯗ ꯇꯥꯏꯒꯔꯒ ꯆꯨꯝꯕ ꯂꯥꯟꯕꯅ ꯑꯃꯅꯤ, ꯚꯥꯏꯔꯦꯜꯗꯤ ꯑꯣꯏꯔꯕꯅꯤꯅ ꯃꯗꯨ ꯇꯥꯏꯒꯔ ꯍꯥꯏꯕ ꯅꯤꯄꯥꯗꯨꯅ ꯑꯔꯥꯟꯕꯅꯤ ꯍꯥꯏꯕꯁꯨ ꯍꯥꯏꯗꯦ ꯀꯣ, ꯃꯣꯏꯅ ꯁꯦꯡꯗꯣꯛꯄꯁꯨ ꯁꯦꯡꯗꯣꯛꯇꯕꯅꯤꯅ ꯑꯩꯈꯣꯏ ꯆꯨꯝꯃꯦꯅ ꯂꯧꯔꯤ ꯍꯧꯖꯤꯛ ꯐꯥꯎꯕꯗꯤꯀꯣ꯫ ꯑꯗꯣ ꯃꯥꯅ ꯉꯥꯡ ꯋꯥ ꯁꯥꯡ ꯇꯥꯕꯤꯌꯣꯕꯀꯣ꯫ ꯑꯩꯒꯤ ꯑꯉꯥꯡꯁꯤꯡꯅ ꯁꯣꯏꯔꯝꯃꯦ, ꯂꯨꯄꯥ 10,000 ꯆꯪꯒꯗ꯭ꯔꯣ ꯅꯣꯏ ꯋꯥꯇꯤꯟ ꯁꯦꯠ ꯁꯥꯕꯗꯨꯕꯨ? ꯀꯣꯛ ꯁꯤꯟꯖꯟꯅ ꯂꯣꯏꯔꯦ ꯀꯥꯏꯅ ꯃꯥꯅ ꯍꯥꯏꯗꯣ, ꯍꯥ? ꯃꯤ ꯍꯥꯠꯇꯣꯛꯑꯒ ꯅꯠꯇ꯭ꯔ ꯃꯤꯒꯤ ꯖꯒꯥꯗ ꯆꯪꯉ ꯈꯠꯅꯕ ꯍꯧꯔꯒ ꯃꯤ ꯃꯌꯨꯝꯗ ꯃꯩ ꯆꯨꯔꯨꯔꯒ ꯑꯗꯨꯒ ꯂꯨꯄꯥ 10,000 ꯆꯪꯒꯗ꯭ꯔꯣ? ꯀꯣꯛ ꯁꯤꯟꯖꯟꯅ ꯂꯣꯏꯔꯦ ꯀꯥꯏꯅ꯫ ꯑꯗꯨ ꯌꯥꯗ꯭ꯔ ꯅꯠꯇ꯭ꯔꯣ? ꯌꯥꯗ꯭ꯔꯗꯤ ꯂꯩꯔꯝꯃꯣ꯫ ꯂꯩꯔꯝꯃꯣ, ꯀꯥꯞꯊꯠꯂꯁꯤ ꯀꯥꯏꯅ ꯃꯥ ꯉꯥꯡꯉꯤꯗꯨꯅꯦ꯫ ꯀꯥꯞꯊꯠꯂꯁꯤ ꯂꯩꯔꯝꯃꯣ ꯀꯥꯏꯅ ꯃꯥ ꯉꯥꯡꯉꯤ ꯋꯥ ꯁꯥꯡ ꯇꯥꯕꯤꯌꯣꯕꯀꯣ꯫ ꯑꯗꯨ ꯇꯥꯔꯒꯗꯤ ꯃꯣꯏꯁꯤ ꯄꯨꯂꯤꯁꯇ FIR ꯀꯝꯄ꯭ꯂꯦꯟꯁꯨ ꯇꯧꯔꯦ ꯄꯥꯎ ꯇꯥꯖꯔꯦ꯫ ꯑꯗꯨꯁꯨ ꯄꯨꯂꯤꯁꯅ ꯐꯥꯔꯤꯕ꯭ꯔꯥ ꯐꯥꯗ꯭ꯔꯤꯕ꯭ꯔꯥ ꯑꯦꯛꯁꯟ ꯂꯧꯈꯠꯂꯤꯕ꯭ꯔꯥ ꯈꯪꯖꯗ꯭ꯔꯦꯀꯣ꯫ ꯑꯗ ꯑꯣꯟꯁꯤꯜꯂꯒ ꯅꯣꯡꯃꯩ ꯀꯥꯞꯅꯁꯤ ꯀꯥꯏꯅ ꯍꯥꯏꯕ ꯉꯝꯃꯤꯕ, ꯀꯥꯞꯊꯠꯅꯁꯤꯒ ꯍꯥꯏꯕ ꯉꯝꯃꯤꯕ ꯑꯗꯨꯒꯨꯝꯕ ꯇꯥꯏꯒꯔ ꯍꯥꯏꯕ ꯅꯤꯄꯥ ꯑꯗꯨꯅ ꯃꯈꯧ ꯀꯣꯛꯅ ꯉꯥꯡꯉꯤꯕ ꯄꯣꯠꯁꯤꯡꯗꯨꯕꯨ ꯃꯣꯏꯁꯤꯕꯨ, ꯀꯔꯤ ꯍꯥꯏꯇꯥꯔꯦ, ꯃꯈꯨꯠꯇ ꯅꯣꯡꯃꯩ ꯑꯃ ꯄꯥꯏꯔꯒ ꯅꯠꯇ꯭ꯔꯒ ꯃꯣꯏꯅ ꯅꯣꯏꯅ ꯉꯝꯃꯅꯤ ꯍꯥꯏꯕꯒꯤ ꯐꯤꯕꯝꯗ ꯂꯩꯔꯤꯁꯤꯕꯨ ꯃꯣꯏꯁꯤꯕꯨ, ꯀꯅꯥꯅ ꯃꯣꯏꯁꯨ ꯀꯅꯥꯅ ꯑꯌꯥꯕ ꯄꯤꯕꯅꯣ ꯁꯤ ꯍꯪꯖꯅꯤꯡꯉꯤ ꯄꯣꯠꯁꯤꯀꯣ꯫ ꯑꯗ ꯑꯗꯨꯒꯨꯝꯕ ꯃꯤꯑꯣꯏꯁꯤꯡꯁꯦ ꯑꯩꯈꯣꯏꯅ ꯃꯅꯤꯄꯨꯔꯒꯤ ꯂꯩꯃꯥꯏꯗ ꯁꯨꯝ ꯊꯝꯈꯤꯗ꯭ꯔꯕ, ꯁꯅꯥꯍꯦꯃꯥ? ꯃꯅꯤꯄꯨꯔꯒꯤ ꯂꯩꯃꯥꯏꯗ ꯃꯣꯏꯁꯨ ꯑꯩꯈꯣꯏꯅ ꯁꯨꯝ ꯊꯝꯈꯤꯗ꯭ꯔꯕ? ꯃꯣꯏ ꯀꯔꯤ ꯑꯣꯏꯔꯤꯒꯦꯕ? ꯏꯃꯥ ꯂꯩꯕꯥꯛ ꯃꯅꯤꯄꯨꯔꯁꯤ ꯆꯍꯤ ꯂꯤꯁꯥꯡꯁꯤꯅ ꯆꯍꯤ 4,000-5,000ꯒꯤ ꯄꯨꯋꯥꯔꯤ ꯂꯩꯕ ꯏꯅꯤꯡꯊꯧ ꯄꯥꯟꯕ ꯂꯩꯕꯥꯛ, ꯅꯤꯡꯈꯥ ꯇꯝꯅ ꯄꯥꯜꯂꯝꯕ ꯂꯩꯕꯥꯛ ꯑꯃ ꯂꯥꯛꯄꯅꯤ꯫ ꯀꯝꯃꯨꯅꯤꯇꯤ ꯈꯨꯗꯤꯡꯃꯛꯅ ꯅꯨꯡꯁꯤꯅ ꯆꯥꯟꯅ ꯂꯩꯃꯤꯟꯅꯔꯛꯏ, ꯍꯤꯡꯃꯤꯟꯅꯔꯛꯏ ꯍꯥꯏꯕꯁꯤ ꯍꯤꯁꯇ꯭ꯔꯤꯅ ꯃꯌꯦꯛ ꯁꯦꯡꯅ ꯏꯔ ꯂꯩꯔꯕ ꯄꯣꯠ ꯑꯃꯅꯦꯕ꯫ ꯑꯗꯨꯒꯨꯝꯕ ꯗ꯭ꯔꯒ ꯈꯔ ꯁꯤꯖꯤꯟꯅꯕ, ꯄꯣꯄꯤ ꯈꯔ ꯊꯥꯕ, ꯃꯦꯃꯥꯟ ꯇꯥꯗꯕ ꯃꯣꯏ ꯈꯔꯗꯨꯅ ꯉꯁꯤ ꯃꯅꯤꯄꯨꯔꯁꯤ ꯀꯣꯛ ꯀꯣꯛꯄ ꯌꯥꯒꯗ꯭ꯔꯅꯦ? ꯃꯣꯏꯅ ꯑꯗꯨ ꯍꯥꯏꯔ ꯑꯩꯈꯣꯏ ꯁꯨꯝ ꯇꯥ ꯂꯩꯒꯗ꯭ꯔꯅꯦ, ꯀꯩꯅꯣ, ꯁꯅꯥꯍꯦꯃꯥ? ꯃꯣꯏꯅ ꯁꯨꯃꯥꯏꯅ ꯑꯩꯈꯣꯏ ꯁꯨꯝ ꯊꯦꯝ ꯂꯩꯒꯗ꯭ꯔꯅꯦ ꯃꯣꯏꯗ? ꯄ꯭ꯔꯖꯥ, ꯂꯥꯟꯖꯗꯕ ꯄ꯭ꯔꯖꯥ ꯈꯨꯗꯤꯡꯃꯛꯇꯨ ꯑꯩꯈꯣꯏ ꯍꯤꯡꯃꯤꯟꯅꯁꯦ ꯍꯥꯏꯕꯗꯨ ꯑꯩꯈꯣꯏ ꯍꯥꯏꯔꯤ꯫ ꯃꯈꯨꯠꯇ ꯅꯣꯡꯃꯩ ꯄꯥꯏꯔꯒ ꯃꯤꯆꯝ ꯍꯥꯠꯂꯤꯕ, ꯃꯈꯨꯠꯇ ꯅꯣꯡꯃꯩ ꯄꯥꯏꯔꯒ ꯉꯁꯤ ꯃꯤ ꯃꯌꯨꯝ ꯃꯩ ꯊꯥꯔꯤꯕ, ꯃꯈꯨꯠꯇ ꯅꯣꯡꯃꯩ ꯄꯥꯏꯔꯒ ꯃꯤ ꯍꯥꯠꯀꯅꯤ ꯅꯪ ꯙꯝꯀꯥ ꯇꯧꯔꯤ ꯀꯥꯡꯕꯨꯁꯤꯡꯗꯨꯕꯨ ꯑꯩꯈꯣꯏꯅ ꯁꯨꯝ ꯀꯤꯔ ꯂꯣꯠꯀꯗ꯭ꯔꯅꯦ, ꯁꯅꯥꯍꯦꯃꯥ? ꯃꯁꯤ ꯌꯧꯁꯤꯜꯂꯛꯑꯗꯤ ꯑꯦꯅꯤ ꯀꯝꯃꯨꯅꯤꯇꯤ, ꯃꯁꯤ ꯑꯩ ꯃꯥꯏ ꯍꯝꯕꯜ ꯔꯤꯀ꯭ꯋꯦꯁꯅꯤꯀꯣ, ꯃꯥꯏ ꯍꯝꯕꯜ ꯔꯤꯀ꯭ꯋꯦꯁꯅꯤ꯫ ꯑꯩꯅ ꯉꯁꯤ ꯀꯩꯅꯣ ꯄꯥꯔꯁꯣꯅꯦꯜ ꯏꯟꯇꯦꯟꯁꯟ ꯀꯩꯒꯨꯝꯕ ꯈꯔ ꯅꯨꯡꯉꯥꯏꯇꯕ ꯍꯥꯏꯕ ꯅꯠꯆꯗꯦ꯫ ꯇꯥꯡꯈꯨꯜꯒꯤ ꯃꯌꯨꯝ ꯃꯀꯩ ꯃꯩ ꯊꯥꯔꯤꯕ, ꯑꯗꯒꯤ then ꯑꯦꯅꯤ ꯀꯝꯃꯨꯅꯤꯇꯤꯒꯤ ꯃꯌꯨꯝ ꯃꯀꯩ ꯃꯩ ꯊꯥꯔꯤꯕ, ꯅꯣꯡꯃꯩ ꯀꯥꯞꯁꯤꯜꯂꯤꯕ, ꯀ꯭ꯔꯥꯏꯝ ꯇꯧꯔꯤꯕ, ꯃꯅꯤꯄꯨꯔ ꯏꯪ ꯇꯞꯍꯟꯗ꯭ꯔꯤꯕ ꯀꯥꯡꯕꯨ, ꯍꯧꯖꯤꯛ ꯃꯈꯨꯠꯇ ꯅꯣꯡꯃꯩ ꯄꯥꯏꯔꯒ ꯔꯤꯕꯣꯟ ꯑꯉꯥꯡꯕ ꯀꯤꯔ ꯂꯩꯕ ꯀꯥꯡꯕꯨꯁꯤꯡꯁꯦ, ꯑꯩꯈꯣꯏ ꯃꯣꯏꯁꯤꯡꯁꯦ ꯑꯩꯈꯣꯏ ꯃꯔꯨ ꯐꯨꯛꯅ ꯍꯦꯛ ꯃꯥꯡꯍꯟꯗ꯭ꯔꯤ ꯐꯥꯎꯗꯤ ꯑꯩꯈꯣꯏ ꯃꯅꯤꯄꯨꯔ ꯁꯥꯟꯇꯤ ꯐꯪꯉꯣꯏ ꯍꯥꯏꯕꯁꯤ ꯊꯝꯖꯒꯦꯕꯀꯣ꯫ ꯃꯗꯨꯗꯩꯗ ꯉꯁꯥꯏꯒꯤ ꯑꯩꯈꯣꯏꯅ ꯅꯨꯡꯁꯤꯕ ꯁꯥꯟꯅꯅꯕꯅꯤ ꯀꯥꯏꯅ ꯃꯣꯏꯕꯨ ꯑꯩꯈꯣꯏꯅ ꯅꯣꯟꯖꯗꯅ, ꯃꯣꯏꯕꯨ ꯑꯩꯈꯣꯏꯅ ꯉꯁꯤ ꯀꯔꯤ ꯍꯥꯏꯅꯤ, ꯅꯨꯡꯁꯤꯅꯅꯕꯅꯤ ꯀꯥꯏꯅ ꯗ꯭ꯔꯒ ꯊꯥꯕ ꯀꯥꯡꯕꯨꯁꯤꯡꯗꯨꯕꯨ ꯑꯩꯈꯣꯏꯅ ꯅꯨꯡꯁꯤꯅꯅꯕꯅꯤ ꯑꯩꯈꯣꯏ ꯋꯥ ꯍꯥꯏꯒꯗ꯭ꯔꯣ? ꯗ꯭ꯔꯒ ꯊꯥꯕ ꯀꯥꯡꯕꯨꯁꯤꯡꯗꯨꯕꯨ ꯑꯩꯈꯣꯏꯅ ꯅꯨꯡꯁꯤꯅꯅꯕꯅꯤꯅ ꯀꯝꯄ꯭ꯔꯣꯃꯥꯏꯁ ꯇꯧꯒꯗ꯭ꯔꯣ? ꯑꯃꯨꯛ ꯃꯈꯨꯠꯇ ꯅꯣꯡꯃꯩ ꯄꯥꯏꯔꯒ ꯁꯨꯒꯤ ꯅꯃꯥꯗ ꯃꯈꯨꯠꯇ ꯅꯣꯡꯃꯩ ꯄꯥꯏꯁꯤꯜꯂꯒ ꯃꯤꯆꯝ ꯍꯥꯠꯂꯤꯕ, ꯃꯤꯒꯤ ꯃꯌꯨꯝ ꯃꯩ ꯊꯥꯔꯤ ꯀꯥꯡꯕꯨꯁꯤꯡꯗꯨꯕꯨ ꯑꯩꯈꯣꯏꯅ ꯃꯗꯨ ꯅꯨꯡꯁꯤꯅ ꯊꯝꯒꯗ꯭ꯔꯣ? ꯁꯅꯥꯏꯕꯥꯛꯁꯤ ꯇꯨ ꯃꯆ, ꯇꯨ ꯃꯆ, ꯀꯩ ꯇꯨ ꯃꯆ꯫ ꯍꯧꯖꯤꯛꯁꯨ ꯃꯉꯥꯏ ꯂꯤꯇꯥꯟꯅ ꯇꯧꯅꯤꯡꯕ ꯊꯧꯗꯣꯛꯁꯤ ꯌꯥꯝ ꯅꯨꯡꯉꯥꯏꯇꯦ ꯀꯣ꯫ ꯌꯥꯝ ꯊꯨꯅ ꯅꯨꯡꯁꯤꯅꯕ, ꯌꯥꯝ ꯊꯨꯅ ꯁꯦꯇꯜ ꯇꯧꯕꯗꯤ ꯑꯩꯈꯣꯏ ꯄꯥꯝꯃꯦ꯫ ꯇꯧꯕꯇꯕꯨ ꯉꯁꯥꯏꯒꯤ ꯑꯦꯔꯤꯌꯥꯁꯤꯗ ꯃꯈꯨꯠꯇ ꯅꯣꯡꯃꯩ ꯄꯥꯏꯔꯒ ꯃꯤꯒꯤ ꯃꯤꯆꯝ ꯃꯌꯥꯝꯒꯤ ꯌꯨꯝ ꯃꯩ ꯊꯥꯔꯤꯕ, ꯃꯤꯆꯝꯗ ꯑꯣꯟꯁꯤꯜꯂꯒ ꯅꯣꯡꯃꯩ ꯀꯥꯞꯄꯤ ꯀꯥꯡꯕꯨꯁꯤꯡꯁꯦ, ꯃꯁꯤ ꯑꯩꯈꯣꯏꯅ ꯇꯨꯃꯤꯟꯅ ꯇꯣꯛꯀꯗ꯭ꯔꯕ? ꯑꯩꯈꯣꯏꯅ ꯑꯦꯅꯤ ꯋꯥꯟ ꯄꯔꯁꯟ ꯑꯣꯏꯅꯤꯡꯕ ꯑꯣꯏꯁꯅꯨ꯫ ꯑꯗꯨꯒ ꯉꯁꯥꯏ ꯍꯦꯔꯣꯒꯤ ꯇꯥꯏꯞꯇ, ꯑꯗꯨꯒ ꯍꯦꯔꯣꯒꯤ ꯇꯥꯏꯞꯇ ꯃꯣꯕꯥꯏꯜ ꯐꯣꯟꯒ ꯈꯤꯜꯂꯒ ꯅꯝꯃꯒ, ꯑꯗꯨꯒ ꯅꯣꯡꯃꯩ ꯀꯥꯞꯄꯒꯤ ꯁꯣꯒ ꯇꯧꯗꯅ, ꯑꯗꯨꯒ ꯗꯥꯡ ꯗꯥꯡ ꯗꯥꯡꯒ ꯀꯥꯞꯇꯅ, ꯍꯥ, ꯁꯅꯥꯍꯦꯃꯥ ꯀꯣ, ꯀꯅꯥꯗ ꯀꯥꯞꯄꯤꯕ? ꯀꯅꯥꯗ ꯀꯥꯞꯄꯤꯕ? ꯇꯥꯡꯈꯨꯜꯒꯤ ꯏꯄꯥ ꯏꯆꯤꯜ ꯏꯅꯥꯎ ꯃꯌꯥꯝꯗꯣ ꯁꯤꯔꯁꯅꯨ, ꯍꯥꯠꯂꯁꯅꯨ ꯀꯥꯞꯄꯤ ꯅꯠꯇ꯭ꯔꯣ ꯃꯣꯏ ꯀꯥꯞꯄꯤꯗꯣ? ꯑꯗꯨ ꯃꯤꯆꯝ ꯑꯃꯅ ꯑꯗꯨ ꯀꯥꯞꯄ ꯌꯥꯕ꯭ꯔꯣ? ꯃꯊꯧꯅꯥ ꯂꯩꯔꯒ ꯃꯔꯤ ꯂꯩꯔꯒꯅ ꯇꯧꯅꯔꯨꯁꯅꯨꯅ ꯖꯒꯥ ꯖꯒꯥꯗ꯫ ꯃꯣꯏ ꯃꯣꯏꯒꯤ ꯌꯦꯛꯅꯕ, ꯃꯣꯏ ꯃꯣꯏꯒꯤ ꯈꯨꯠꯂꯥꯏ ꯄꯥꯏꯕꯁꯦ ꯇꯧꯅꯔꯨꯅ꯫ ꯄ꯭ꯔꯖꯥꯗ ꯑꯣꯟꯁꯤꯟꯅ ꯅꯣꯡꯃꯩ ꯀꯥꯞꯄꯒ ꯃꯣꯏꯅ ꯑꯀꯟꯕ ꯑꯔꯥꯟꯕ ꯁꯛꯄꯗꯨꯗꯤ ꯌꯥꯕ꯭ꯔꯅꯦ?